ꯊꯥꯒꯠ ꯏꯁꯩ 15 ꯗꯦꯕꯤꯠꯀꯤ ꯊꯥꯒꯠ ꯏꯁꯩ. ꯍꯦ ꯖꯦꯍꯣꯚꯥ, ꯅꯉꯣꯟꯗ ꯑꯩꯅ ꯏꯊꯋꯥꯏ ꯑꯣꯟꯁꯤꯟꯖꯔꯤ. ꯍꯦ ꯑꯩꯒꯤ ꯏꯁꯣꯔ, ꯅꯉꯣꯟꯗ ꯑꯩꯅ ꯊꯥꯖꯔꯤ. ꯑꯩꯕꯨ ꯏꯀꯥꯏꯍꯟꯕꯤꯒꯅꯨ, ꯑꯩꯒꯤ ꯌꯦꯛꯅꯕꯁꯤꯡꯅ ꯑꯩꯕꯨ ꯉꯝꯍꯟꯕꯤꯒꯅꯨ. ꯇꯁꯦꯡꯅꯃꯛ ꯅꯍꯥꯛꯄꯨ ꯉꯥꯏꯖꯔꯤꯕ ꯀꯅꯥ ꯑꯃꯠꯇꯕꯨ ꯏꯀꯥꯏꯍꯟꯕꯤꯒꯅꯨ. ꯃꯔꯝ ꯂꯩꯇꯅ ꯂꯧꯅꯝ ꯇꯧꯕ ꯃꯈꯣꯏ ꯑꯗꯨ ꯏꯀꯥꯏꯍꯟꯕꯤꯌꯨ. ꯍꯦ ꯖꯦꯍꯣꯚꯥ, ꯑꯩꯉꯣꯟꯗ ꯅꯍꯥꯛꯀꯤ ꯂꯝꯕꯤꯁꯤꯡ ꯈꯪꯍꯟꯕꯤꯌꯨ. ꯅꯍꯥꯛꯀꯤ ꯂꯝꯕꯦꯜꯁꯤꯡ ꯑꯩꯉꯣꯟꯗ ꯇꯝꯕꯤꯌꯨ. ꯅꯍꯥꯛꯀꯤ ꯑꯆꯨꯝꯕꯗ ꯑꯩꯕꯨ ꯆꯤꯡꯕꯤꯌꯨ ꯑꯃꯁꯨꯡ ꯑꯩꯕꯨ ꯇꯝꯕꯤꯌꯨ. ꯃꯔꯝꯗꯤ ꯅꯍꯥꯛꯇꯤ ꯑꯩꯒꯤ ꯑꯔꯥꯟ ꯈꯨꯕꯝꯒꯤ ꯏꯁꯣꯔꯅꯤ. ꯅꯨꯃꯤꯠ ꯆꯨꯞꯄ ꯑꯩꯅ ꯅꯍꯥꯛꯄꯨ ꯉꯥꯏꯖꯩ. ꯍꯦ ꯖꯦꯍꯣꯚꯥ, ꯅꯍꯥꯛꯀꯤ ꯆꯥꯟꯕꯤꯕ ꯑꯃꯁꯨꯡ ꯂꯦꯡꯗ꯭ꯔꯕ ꯅꯨꯡꯁꯤꯕ ꯅꯤꯡꯁꯤꯡꯕꯤꯌꯨ, ꯃꯔꯝꯗꯤ ꯃꯈꯣꯏ ꯃꯃꯥꯡꯉꯩꯗꯒꯤ ꯂꯩꯔꯛꯂꯕꯅꯤ. ꯑꯩꯒꯤ ꯅꯍꯥ ꯑꯣꯏꯔꯤꯉꯩꯒꯤ ꯄꯥꯞꯁꯤꯡ ꯑꯃꯁꯨꯡ ꯑꯩꯒꯤ ꯑꯌꯣꯜ ꯑꯔꯥꯟꯁꯤꯡ ꯅꯤꯡꯁꯤꯡꯕꯤꯒꯅꯨ. ꯅꯍꯥꯛꯀꯤ ꯂꯦꯡꯗ꯭ꯔꯕ ꯅꯨꯡꯁꯤꯕꯒꯤ ꯃꯇꯨꯡ ꯏꯟꯅ ꯑꯩꯕꯨ ꯅꯤꯡꯁꯤꯡꯕꯤꯌꯨ. ꯅꯍꯥꯛꯀꯤ ꯑꯐꯕꯒꯤ ꯃꯔꯝꯒꯤꯗꯃꯛ ꯍꯦ ꯖꯦꯍꯣꯚꯥ. ꯖꯦꯍꯣꯚꯥꯗꯤ ꯑꯐꯕꯅꯤ ꯑꯃꯁꯨꯡ ꯄꯨꯛꯆꯦꯜ ꯇꯤꯡꯕꯅꯤ, ꯃꯔꯝ ꯑꯗꯨꯅ ꯃꯍꯥꯛꯅ ꯄꯥꯞ ꯆꯦꯟꯕꯁꯤꯡꯕꯨ ꯂꯝꯕꯤ ꯇꯥꯛꯄꯤ. ꯃꯍꯥꯛꯅ ꯅꯣꯜꯂꯨꯛꯄꯁꯤꯡꯕꯨ ꯑꯆꯨꯝꯕꯗ ꯆꯤꯡꯕꯤ. ꯃꯍꯥꯛꯅ ꯅꯣꯜꯂꯨꯛꯄꯁꯤꯡꯕꯨ ꯃꯍꯥꯛꯀꯤ ꯂꯝꯕꯤ ꯇꯝꯕꯤ. ꯖꯦꯍꯣꯚꯥꯒꯤ ꯂꯝꯕꯦꯜ ꯄꯨꯝꯅꯃꯛ ꯂꯦꯡꯗ꯭ꯔꯕ ꯅꯨꯡꯁꯤꯕꯅꯤ ꯑꯃꯁꯨꯡ ꯑꯆꯨꯝꯕꯅꯤ. ꯃꯍꯥꯛꯀꯤ ꯋꯥꯂꯦꯞꯅꯕ ꯑꯃꯁꯨꯡ ꯃꯍꯥꯛꯀꯤ ꯁꯥꯈꯤꯁꯤꯡ ꯉꯥꯛꯆꯕ ꯃꯈꯣꯏꯗ. ꯅꯍꯥꯛꯀꯤ ꯃꯤꯡꯒꯤ ꯃꯔꯝꯅ ꯍꯦ ꯖꯦꯍꯣꯚꯥ, ꯑꯩꯒꯤ ꯑꯌꯣꯜ ꯑꯔꯥꯟ ꯉꯥꯛꯄꯤꯌꯨ, ꯃꯔꯝꯗꯤ ꯃꯁꯤ ꯆꯥꯎꯏ. ꯖꯦꯍꯣꯚꯥꯕꯨ ꯀꯤꯕ ꯃꯤ ꯑꯗꯨ ꯀꯅꯥꯅꯣ? ꯃꯍꯥꯛꯅ ꯈꯪꯗꯣꯛꯆꯒꯗꯕ ꯂꯝꯕꯤ ꯑꯗꯨ ꯃꯍꯥꯛꯅ ꯃꯉꯣꯟꯗ ꯇꯥꯛꯄꯤꯒꯅꯤ. ꯃꯍꯥꯛꯀꯤ ꯊꯋꯥꯏꯅ ꯅꯨꯡꯉꯥꯏꯅ ꯄꯥꯟꯖꯒꯅꯤ. ꯃꯍꯥꯛꯀꯤ ꯙꯔꯥꯅ ꯃꯥꯂꯦꯝ ꯑꯁꯤ ꯐꯪꯖꯒꯅꯤ. ꯖꯦꯍꯣꯚꯥꯕꯨ ꯀꯤꯕ ꯃꯈꯣꯏꯗ ꯃꯍꯥꯛꯀꯤ ꯑꯔꯣꯟꯕ ꯄꯥꯎꯇꯥꯛ ꯂꯩ, ꯑꯗꯨꯒ ꯃꯍꯥꯛꯅ ꯃꯈꯣꯏꯗ ꯃꯍꯥꯛꯀꯤ ꯋꯥꯂꯦꯞꯅꯕ ꯈꯪꯍꯟꯒꯅꯤ. ꯑꯩꯒꯤ ꯃꯤꯠꯅ ꯖꯦꯍꯣꯚꯥꯗ ꯇꯠꯇꯅ ꯌꯦꯡꯖꯩ, ꯃꯔꯝꯗꯤ ꯃꯍꯥꯛꯅ ꯑꯩꯒꯤ ꯈꯣꯡ ꯂꯥꯡꯗꯒꯤ ꯊꯥꯗꯣꯛꯄꯤꯒꯅꯤ. ꯑꯩꯉꯣꯟꯗ ꯅꯍꯥꯛꯅ ꯑꯣꯟꯁꯤꯟꯕꯤꯔꯛꯇꯨꯅ ꯑꯩꯕꯨ ꯊꯧꯖꯥꯟꯕꯤꯌꯨ, ꯃꯔꯝꯗꯤ ꯑꯩ ꯏꯊꯟꯇ ꯉꯥꯏꯔꯦ ꯑꯃꯁꯨꯡ ꯑꯩ ꯑꯋꯥ ꯑꯅꯪꯗ ꯇꯥꯔꯦ. ꯏꯊꯃꯣꯏꯒꯤ ꯑꯋꯥꯕ ꯍꯦꯟꯒꯠꯂꯛꯂꯦ. ꯑꯩꯒꯤ ꯑꯋꯥ ꯑꯅꯪꯁꯤꯡꯗꯒꯤ ꯅꯍꯥꯛꯅ ꯑꯩꯕꯨ ꯄꯨꯊꯣꯛꯄꯤꯌꯨ. ꯑꯩꯒꯤ ꯑꯋꯥ ꯑꯅꯪ ꯑꯃꯁꯨꯡ ꯑꯅꯥꯕ ꯌꯦꯡꯕꯤꯌꯨ, ꯑꯗꯨꯒ ꯑꯩꯒꯤ ꯄꯥꯞ ꯄꯨꯝꯅꯃꯛ ꯀꯣꯛꯄꯤꯌꯨ. ꯑꯩꯒꯤ ꯌꯦꯛꯅꯕꯁꯤꯡꯕꯨ ꯌꯦꯡꯕꯤꯌꯨ, ꯃꯔꯝꯗꯤ ꯃꯈꯣꯏ ꯌꯥꯝꯃꯤ, ꯑꯗꯨꯒ ꯃꯈꯣꯏꯅ ꯑꯩꯕꯨ ꯁꯥꯊꯤꯅ ꯌꯦꯡꯊꯤ. ꯑꯩꯒꯤ ꯊꯋꯥꯏꯕꯨ ꯉꯥꯛꯄꯤꯌꯨ ꯑꯃꯁꯨꯡ ꯑꯩꯕꯨ ꯀꯟꯕꯤꯌꯨ. ꯑꯩꯕꯨ ꯏꯀꯥꯏꯍꯟꯕꯤꯒꯅꯨ, ꯃꯔꯝꯗꯤ ꯑꯩꯅ ꯅꯉꯣꯟꯗ ꯆꯪꯖꯩ. ꯄꯨꯛꯆꯦꯜ ꯁꯦꯡꯕ ꯑꯃꯁꯨꯡ ꯄꯨꯛꯆꯦꯜ ꯇꯤꯡꯕꯅ ꯑꯩꯕꯨ ꯉꯥꯛꯄꯤꯌꯨ, ꯃꯔꯝꯗꯤ ꯑꯩꯅ ꯅꯍꯥꯛꯄꯨ ꯉꯥꯏꯖꯔꯤ. ꯍꯦ ꯏꯁꯣꯔ, ꯏꯖꯔꯦꯜꯕꯨ ꯍꯟꯗꯣꯛꯄꯤꯌꯨ ꯃꯍꯥꯛꯀꯤ ꯑꯋꯥ ꯑꯅꯥ ꯄꯨꯝꯅꯃꯛꯇꯒꯤ.